ꯈꯨꯝꯖꯒꯦ꯫ ꯀꯔꯤꯒꯨꯝꯕ ꯅꯪꯅ ꯂꯩꯔꯥꯡ ꯑꯣꯏꯅ ꯁꯥꯠꯂꯝꯂꯕ ꯑꯣꯏꯔꯝꯒꯅꯤ ꯅꯪꯅ ꯂꯩ ꯄꯥꯝꯕ ꯈꯣꯏꯔꯥꯕ ꯀꯔꯤꯒꯨꯝꯕ ꯅꯪꯅ ꯂꯩꯔꯥꯡ ꯑꯣꯏꯅ ꯁꯥꯠꯂꯝꯂꯕ ꯑꯣꯏꯔꯝꯒꯅꯤ ꯅꯪꯅ ꯂꯩ ꯄꯥꯝꯕ ꯈꯣꯏꯔꯥꯕ ꯅꯪꯅ ꯀꯔꯤꯒꯨꯝꯕ ꯊꯥꯖ ꯑꯣꯏꯅ ꯉꯥꯜꯂꯝꯂꯕ ꯑꯣꯏꯔꯝꯒꯅꯤ ꯅꯪꯅ ꯊꯥꯕꯜ ꯉꯥꯏꯖꯕ ꯅꯣꯡꯏꯟꯗꯣ Hey, nang Rajen da chen mangamaroi. Ha, ngamaroi tro. ꯀꯩꯅꯣ ꯏꯃꯥꯅ ꯉꯥꯡꯉꯤꯗꯨꯕꯣ? Karigino kaini yungni. Hey, sum chatminnaba koiminaba dunadi yaroine khangabro. Ngaiko. Hayeng nabani unagadra. Unaphamdo hairammu haibani. ꯀꯩꯗꯧꯗꯣꯏꯅꯣ? Nupi aikoi manga ma tara ma laaga pharaga kaina ka tawriba. ꯑꯁ ꯂꯣꯏꯔꯦ꯫ ꯀꯔꯤꯒꯨꯝꯕ ꯅꯪꯅ ꯅꯣꯡꯗꯣ ꯂꯥꯏꯖ ꯑꯣꯏꯔꯝꯂꯕ ꯑꯣꯏꯔꯝꯒꯅꯤ ꯅꯪꯅ ꯏꯉꯩꯊꯛꯀꯤ ꯅꯣꯡꯗꯥꯕꯤ ꯀꯔꯤꯒꯨꯝꯕ ꯅꯪꯅ ꯅꯣꯡꯗꯣ ꯂꯥꯏꯖ ꯑꯣꯏꯔꯝꯂꯕ ꯑꯣꯏꯔꯝꯒꯅꯤ ꯅꯪꯅ ꯏꯉꯩꯊꯛꯀꯤ ꯅꯣꯡꯗꯥꯕꯤ ꯂꯣꯏ ꯅꯥꯏꯗ꯭ꯔꯕ ꯏꯄꯥ ꯑꯣꯏꯔꯝꯂꯕ ꯑꯩꯅ ꯉꯥꯏ ꯉꯝꯗ꯭ꯔꯕꯤꯁꯦ ꯑꯣꯏꯔꯝꯒꯅꯤ ꯑꯩꯗꯤ ꯂꯩꯔꯥꯡꯒ ꯈꯣꯏꯃꯨꯒ ꯊꯥꯖꯒ ꯅꯣꯡꯏꯟꯒ ꯅꯣꯡꯗꯣꯟ ꯏꯔꯤꯛꯀ ꯅꯣꯡꯗꯣꯕꯤ ꯆꯦꯛꯂꯒ ꯏꯆꯦꯜꯒ ꯏꯄꯥꯛꯀ ꯅꯪꯒ ꯑꯩꯒ ꯁꯦꯝꯈ꯭ꯔꯕ ꯂꯩꯄꯨꯟꯅꯤ ꯇꯝꯈ꯭ꯔꯕ ꯈꯣꯡꯂꯣꯏꯅꯤ ꯊꯥꯅꯕ ꯌꯥꯗ꯭ꯔꯕ ꯁꯦꯠꯅꯕ ꯂꯩꯇ꯭ꯔꯕ ꯂꯩꯔꯥꯡꯒ ꯈꯣꯏꯃꯨꯒ ꯊꯥꯖꯒ ꯅꯣꯡꯏꯟꯒ ꯅꯣꯡꯗꯣꯟ ꯏꯔꯤꯛꯀ ꯅꯣꯡꯒꯧꯕꯤ ꯆꯦꯛꯂꯒ 이첼가 이빠까 ꯅꯪꯒ ꯑꯩꯒ 심크라바 레이뿐니 ꯇꯝꯈ꯭ꯔꯕ ꯈꯣꯡꯂꯣꯏꯅꯤ ꯊꯥꯅꯕ ꯌꯥꯗ꯭ꯔꯕ ꯁꯦꯠꯅꯕ ꯂꯩꯇ꯭ꯔꯕ ꯊꯥꯅꯕ ꯌꯥꯗ꯭ꯔꯕ ꯁꯦꯠꯅꯕ ꯂꯩꯇ꯭ꯔꯕ ꯀꯔꯤꯒꯨꯝꯕ ꯅꯪꯅ ꯂꯩꯔꯥꯡ ꯑꯣꯏꯅ ꯁꯥꯠꯂꯝꯂꯕ 오이람가니 낭나 레히 빰바 코이라바 ꯅꯪꯅ ꯀꯔꯤꯒꯨꯝꯕ ꯊꯥꯖ ꯑꯣꯏꯅ ꯉꯥꯜꯂꯝꯂꯕ 오이람가니